ꯆꯤꯡꯒꯤ ꯃꯤꯉꯩꯗꯣ ꯉꯥꯏꯔꯤꯅꯦꯕ ꯅꯠꯇ꯭ꯔꯥ? ꯏꯔꯪ ꯇꯨꯔꯦꯜꯒꯤ ꯃꯊꯛꯇ ꯁꯥꯕ ꯏꯔꯪ ꯊꯣꯡꯅꯤ ꯍꯧꯖꯤꯛ ꯍꯧꯖꯤꯛ ꯂꯩꯔꯤꯕ ꯃꯐꯝ ꯑꯁꯤꯅ. ꯑꯗꯨꯒ ꯍꯥꯟꯅꯁꯨ ꯎꯠꯂꯛꯄ ꯀꯥꯟꯗ ꯌꯥꯝ ꯃꯌꯦꯛ ꯁꯦꯡꯅ ꯎꯠꯄ ꯉꯝꯈꯤꯗꯕ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯄꯅ ꯌꯥꯝ ꯃꯌꯦꯛ ꯁꯦꯡꯅ ꯎꯠꯄ ꯉꯝꯈꯤꯗꯕꯗꯨꯃꯛ ꯍꯧꯖꯤꯛꯇꯤ ꯉꯁꯤꯗꯤ ꯅꯨꯡꯗꯥꯡ ꯋꯥꯏꯔꯝ ꯌꯧꯗ꯭ꯔꯤꯉꯩꯗ ꯌꯧꯁꯜꯂꯛꯑꯦ. ꯑꯗꯨꯅ ꯐꯖꯔꯕ ꯏꯔꯪ ꯇꯨꯔꯦꯜꯒꯤ ꯏꯪ ꯇꯞꯄ ꯏꯆꯦꯜ ꯑꯗꯨꯒ ꯃꯃꯥꯡꯗ ꯉꯥ ꯐꯥꯔꯤ. ꯁꯣꯝ ꯅꯥꯀꯟꯁꯤꯗꯅ ꯑꯃꯨꯛ ꯏꯁꯤꯡꯁꯦ ꯑꯆꯧꯕ ꯏꯁꯤꯡꯅꯤ. ꯁꯣꯝ ꯅꯥꯀꯟꯁꯤꯅ ꯏꯔꯪ ꯇꯨꯔꯦꯜꯒꯤ ꯏꯁꯤꯡꯁꯤ나. ꯑꯗ ꯁꯤ ꯍꯦꯛ ꯃꯈꯥꯁꯤꯅ ꯑꯃꯨꯛ ꯁꯣꯝ ꯅꯥꯀꯟꯗꯗꯤ ꯅꯨꯡ ꯀꯣꯠꯄꯒꯤ ꯊꯕꯛ ꯑꯃꯨꯛ ꯆꯠꯊꯔꯦ. ꯑꯗꯨꯒ ꯏꯁꯤꯡ ꯏꯆꯦꯜꯗꯣ ꯈꯔ ꯊꯦꯟꯕ ꯃꯥꯜꯂꯦ ꯁꯣꯝꯅ. ꯑꯗꯣ ꯁꯣꯝ ꯅꯥꯀꯟꯁꯤꯗꯤ ꯑꯁꯤꯗꯅꯦ ꯑꯩꯈꯣꯏꯒꯤ ꯂꯤꯚꯤꯡ ꯇ꯭ꯔꯤ ꯍꯥꯏꯕ꯭ꯔꯥ ꯀꯩꯅꯣ ꯃꯣꯏꯒꯤ ꯀꯦꯝꯄꯤꯡ ꯁꯥꯏꯠ ꯑꯃ ꯂꯩꯕꯗꯨꯁꯨ ꯁꯣꯝ ꯅꯥꯀꯟ ꯆꯪꯉꯒ ꯌꯥꯝ ꯐꯖꯕ ꯃꯐꯝ ꯀꯌా ꯑꯃ ꯂꯩꯔꯤ. ꯑꯗꯨꯅ ꯃꯁꯤꯃꯛꯅꯦ ꯅꯨꯡꯊꯤꯜꯒꯤ ꯃꯇꯝ ꯑꯁꯤꯗ ꯂꯥꯛꯑꯒ ꯍꯧꯖꯤꯛ ꯏꯔꯪ ꯊꯣꯡꯁꯤꯃ ꯎꯠꯄ ꯐꯪꯖꯔꯦ. ꯃꯃꯥꯡꯗꯗꯤ ꯎꯠꯄ ꯐꯪꯈꯤꯗꯕ ꯅꯨꯡꯉꯥꯏꯇꯕ ꯌꯥꯝꯅ ꯃꯝꯂꯤ ꯇꯧꯕꯗꯨꯅ ꯎꯠꯄ ꯐꯪꯈꯤꯗꯕꯗꯣ ꯍꯧꯖꯤꯛꯇꯨ ꯅꯨꯡꯖꯥꯎ ꯕꯔꯥꯛ ꯋꯥꯇꯔꯐꯣꯜꯒꯤꯗ ꯂꯩꯕ ꯅꯨꯡ ꯑꯗꯨꯝꯕ ꯅꯨꯡꯖꯥꯎ ꯃꯥꯟꯕ ꯃꯌꯥꯝ ꯂꯩꯔꯤ. ꯉꯥ ꯐꯥꯅꯔꯤ ꯑꯁ꯭ꯋꯥꯏꯗ. ꯑꯗꯨꯅ ꯃꯈꯥ ꯇꯥꯅ ꯑꯩꯈꯣꯏꯁꯨ ꯇ꯭ꯔꯤꯞꯁꯦ ꯃꯈꯥ ꯇꯥꯅ ꯆꯠꯁꯟꯒꯦ. ꯌꯥꯝ ꯊꯦꯡ ꯂꯩꯕ ꯌꯥꯗ꯭ꯔꯦ. ꯏꯔꯪ ꯇꯨꯔꯦꯜ ꯀꯩꯃꯥꯏ 23 ꯃꯀ꯭ꯔꯨ 45 ꯁꯤꯔꯤꯕ 76 ꯋꯥꯗ꯭ꯔꯦꯗ ꯅꯠꯇ꯭ꯔꯥ 76 ꯅꯦꯕ. ꯃꯀ꯭ꯔꯨꯒꯤ ꯊꯣꯡꯗꯣ ꯁꯤꯅ ꯃꯀ꯭ꯔꯨ ꯅꯠꯇꯦ ꯁꯤꯅ ꯕꯔꯥꯅꯤ. ꯁꯤꯗꯤ ꯏꯟꯇꯔꯅꯦꯁꯅꯦꯜ ꯃꯥꯜꯂꯦꯅꯦ. ꯁꯤꯗꯤ ꯏꯟꯇꯔꯅꯦꯁꯅꯦꯜ ꯃꯥꯜꯂꯦ. ꯑꯥꯗꯩꯁꯤ ꯆꯠꯂꯝꯃꯤꯅꯦ ꯌꯦꯡꯉꯨꯅꯦ. ꯑꯥꯗꯩ ꯆꯠꯂꯝꯃꯤꯅꯦ. ꯁꯤꯗ ꯈꯥꯝꯕꯗꯤ ꯃꯣꯏ ꯊꯅꯥꯅ ꯌꯥꯔꯛꯑꯔꯣꯏ. ꯁꯣꯝ ꯅꯥꯀꯟꯒꯤ ꯆꯠꯂꯝꯃꯤꯅ ꯑꯥ ꯊꯧꯙꯔꯒ. ꯑꯗꯨꯅ ꯂꯝꯕꯤ ꯏꯑꯣꯟ ꯑꯣꯟꯅꯔꯦ ꯍꯥꯏꯗꯣꯏꯅ. ꯑꯥꯒꯤ ꯑꯁꯣꯝꯗ ꯆꯠꯂꯝꯒꯨꯝ ꯇꯧꯕꯅꯦꯕ. ꯒ꯭ꯌꯥꯟ ꯃꯦꯟ ꯇꯥꯗꯦ. ꯀꯥꯝꯁꯦ ꯅꯪꯒꯤ ꯋꯥꯔꯛꯑꯕꯅꯤꯅ ꯍꯥ ꯌꯥꯝ ꯊꯨ ꯋꯥꯒꯜꯂꯤꯅ. ꯌꯥꯝ ꯊꯨꯅ ꯋꯥꯒꯜꯂꯤ. ꯑꯁ ꯑꯝ ꯊꯦꯠꯆꯜꯂꯝꯃꯤꯅ. ꯑꯩꯁ ꯁꯣꯝꯒꯤꯁꯤꯅ ꯔꯦꯜꯋꯦꯒꯤꯅꯤ ꯑꯣꯏꯔ ꯃꯥꯜꯂꯦ. ꯇꯨ ꯔꯦꯜꯋꯦ ꯇꯅꯦꯜ ꯂꯩ ꯑꯥꯗꯩꯁꯦ ꯃꯊꯛꯁꯦ. ꯁꯠ ꯇꯣꯡꯒꯗꯕꯅꯤ. ꯑꯁꯤ ꯍꯦꯟꯒꯠꯍꯧꯒꯗꯕꯅꯤ. ꯑꯩꯅ ꯂꯥꯛꯑꯣ ꯍꯥꯏ.
isai na mau ga mai isai aduna hujik Jiribam direct SBI aduga Jam Irabot ki natra murti lamyan me Jam Irabot ki